ꯑꯩꯅ ꯁꯦꯝꯈꯤꯕ, ꯑꯩꯅ ꯈ꯭ꯋꯥꯏ ꯄꯥꯝꯖꯕ ꯚꯤꯗꯤꯑꯣꯁꯤꯡ꯫ ꯑꯩꯅ ꯁꯦꯝꯃꯒ ꯊꯥꯒꯠꯆꯈꯤꯕ ꯚꯤꯗꯤꯑꯣ ꯃꯌꯥꯝ ꯑꯁꯤꯒꯤ ꯃꯅꯨꯡꯗꯁꯨ ꯑꯩ ꯏꯁꯥꯅ ꯂꯅꯥꯏ ꯑꯣꯏꯅ ꯌꯥꯝ ꯄꯥꯝꯖꯕ, ꯌꯥꯝ ꯊꯋꯥꯏꯅ ꯈꯣꯏꯗꯥꯅ ꯁꯦꯝꯖꯈꯤꯕ ꯚꯤꯗꯤꯑꯣꯁꯤꯡ ꯌꯥꯎꯈꯤ꯫ ꯃꯗꯨ ꯀꯔꯝ ꯀꯔꯝꯕ ꯚꯤꯗꯤꯑꯣꯁꯤꯡꯅꯣ ꯍꯥꯏꯕꯗꯨ ꯑꯩ ꯃꯌꯥꯝꯗ ꯃꯇꯦꯛ ꯃꯇꯦꯛ ꯌꯥꯝ ꯊꯨꯅ ꯁꯠ ꯁꯠ ꯀꯥꯞꯊꯣꯛꯑꯒ ꯎꯠꯆꯔꯛꯀꯦ꯫ ꯃꯁꯤꯒꯤ ꯃꯅꯨꯡꯗ ꯑꯗꯣꯝꯅ ꯍꯥꯟꯅ ꯌꯦꯡꯗ꯭ꯔꯤꯕꯁꯨ ꯌꯥꯎꯔꯝꯕ ꯌꯥꯏ꯫ ꯌꯥꯎꯔꯝꯃꯒꯗꯤ ꯁꯣꯏꯗꯅ ꯌꯦꯡꯕꯤꯌꯨ꯫ ꯃꯁꯤꯅ ꯑꯗꯣꯝꯒꯤ ꯋꯥꯈꯜ ꯂꯧꯁꯤꯡ ꯁꯨꯡꯁꯣꯏ ꯁꯣꯏꯗꯅ ꯍꯦꯟꯅ ꯄꯥꯛꯊꯣꯛ ꯆꯥꯎꯊꯣꯛꯍꯜꯂꯛꯀꯅꯤ, ꯊꯥꯖꯕꯤꯌꯨ꯫ ꯑꯗꯨꯕꯨ ꯋꯥ ꯑꯃꯇꯪꯗꯤ ꯍꯥꯏꯖꯍꯧꯒꯦ, ꯃꯗꯨꯗꯤ ꯚꯤꯗꯤꯑꯣ ꯑꯌꯥꯝꯕ ꯑꯁꯤ, ꯍꯧꯔꯛꯄꯒꯤ ꯚꯤꯗꯤꯑꯣ ꯑꯌꯥꯝꯕ ꯑꯁꯤꯗꯤ, ꯃꯁꯤꯒꯤ ꯇꯣꯄꯤꯛꯁꯤꯡꯗꯤ ꯃꯩꯇ꯭ꯔꯦꯡ ꯊꯣꯛꯆꯔꯒꯁꯨ, ꯃꯩ ꯍꯧꯖꯔꯒꯁꯨ, ꯃꯇꯝ ꯑꯗꯨꯗ ꯑꯩ ꯋꯥ ꯉꯥꯡꯕ ꯌꯥꯝ ꯊꯣꯏꯅ ꯍꯩꯇꯕꯅ ꯃꯔꯝ ꯑꯣꯏꯔꯒ ꯑꯩꯒꯤ ꯗꯥꯏꯂꯣꯛꯇ, ꯄ꯭ꯔꯖꯦꯟꯇꯦꯁꯟꯗ ꯑꯗꯣꯝꯅ ꯄꯦꯟꯗꯕ, ꯅꯨꯡꯉꯥꯏꯇꯕ ꯌꯥꯎꯕꯁꯨ ꯌꯥꯏ꯫ ꯅꯥꯀꯜ ꯑꯃꯔꯣꯝꯗ ꯍꯦꯟꯅ ꯐꯖꯩ, ꯁꯤꯅꯕꯨ ꯍꯦꯟꯅ ꯇꯥꯕ ꯅꯨꯡꯉꯥꯏ ꯑꯗꯨꯅ ꯈꯟꯕꯤꯕꯁꯨ ꯑꯗꯨꯝ ꯌꯥꯎꯔꯤ ꯄꯣꯠꯅꯤ꯫ ꯑꯦꯅꯤꯋꯦ, ꯇꯣꯄꯤꯛꯁꯤꯗꯤ ꯃꯩ ꯍꯧꯔꯤꯁꯤꯕꯨ ꯑꯗꯨꯅ ꯈꯟꯕꯤꯔꯒ ꯑꯗꯣꯝꯅ ꯄꯨꯛꯆꯦꯜ ꯆꯥꯎꯅ ꯌꯦꯡꯕꯤꯅꯕ ꯍꯥꯏꯖꯔꯤ꯫ ꯇꯣꯄꯤꯛꯇ ꯐꯣꯀꯁ ꯇꯧꯕꯤꯌꯨ꯫ ꯐꯔꯦ, ꯑꯗꯨꯗꯤ ꯍꯦꯛꯇ ꯍꯧꯖꯤꯜꯂꯁꯤ꯫ ꯑꯩꯅ ꯄꯥꯝꯅ ꯁꯦꯝꯈꯤꯕ ꯑꯍꯥꯟꯕ ꯚꯤꯗꯤꯑꯣ, ꯇꯣꯄꯤꯛ ꯋꯔꯝꯍꯣꯜꯁ꯫ ꯃꯁꯤ DSCꯅ ꯉꯁꯤꯗꯒꯤ ꯆꯍꯤ 6ꯀꯤ ꯃꯃꯥꯡꯗ ꯃꯤꯌꯥꯝꯗ ꯈ꯭ꯋꯥꯏ ꯍꯥꯟꯅ ꯈꯨꯗꯣꯜ ꯇꯧꯖꯈꯤꯕ ꯑꯗꯨꯒꯨꯝꯕ ꯆꯦꯅꯦꯜ ꯑꯁꯤꯒꯤ ꯑꯍꯥꯟꯕ ꯚꯤꯗꯤꯑꯣ ꯑꯗꯨꯅꯤ꯫ ꯃꯩꯇ꯭ꯔꯦꯡ ꯊꯣꯛꯄ ꯇꯣꯄꯤꯛꯇꯒꯤ ꯍꯧꯔꯛꯈꯤꯕꯅꯤ ꯆꯦꯅꯦꯜ ꯑꯁꯤ꯫ ꯃꯇꯦꯛ ꯃꯇꯦꯛ ꯊꯥꯖꯔꯛꯀꯦ꯫ ꯀꯔꯤꯒꯨꯝꯕ ꯑꯩꯈꯣꯏꯒꯤ ꯁꯣꯂꯔ ꯁꯤꯁꯇꯦꯝꯁꯤꯗꯩꯗ ꯋꯔꯝꯍꯣꯜ ꯑꯃ ꯁꯦꯝꯖꯤꯜꯂꯛꯑꯕ, ꯑꯣꯔ ꯅꯠꯇ꯭ꯔꯒ ꯊꯣꯔꯛꯑꯗꯤ ꯀꯝꯗꯧꯅꯤ? ꯋꯔꯝꯍꯣꯜꯗꯨ ꯐꯥꯎꯔꯒ ꯅꯪꯅ ꯄꯥꯏꯊꯣꯛꯈ꯭ꯔꯕ ꯀꯔꯤ ꯊꯣꯛꯀꯅꯤ? ꯅꯪ ꯑꯃꯨꯛ ꯍꯟꯅ ꯍꯜꯂꯛꯄ ꯅꯠꯇ꯭ꯔꯒ ꯃꯗꯨꯗꯒꯤ ꯊꯣꯔꯛꯄꯗꯤ ꯌꯥꯈꯤꯗ꯭ꯔꯥ? ꯀꯗꯥꯏ ꯇꯥꯅꯅꯣ ꯄꯥꯏꯗꯧꯔꯤꯅ? ꯍꯧꯈ꯭ꯔꯕ ꯃꯇꯝ ꯍꯥꯏꯕꯗꯤ ꯄꯥꯁꯇ ꯆꯠꯀꯗꯧꯔꯤꯕ꯭ꯔꯥ, ꯅꯠꯇ꯭ꯔꯒ ꯑꯩꯈꯣꯏꯒꯤ ꯅꯠꯇꯕ ꯑꯇꯣꯞꯄ ꯒꯦꯂꯦꯛꯁꯤ ꯑꯃꯗ ꯆꯠꯀꯗꯧꯔꯤꯕ꯭ꯔꯥ? ꯁꯤꯒꯤ ꯚꯤꯗꯤꯑꯣꯁꯤ ꯌꯦꯡꯕꯤꯍꯧꯗꯕ ꯏꯆꯤꯜ ꯏꯅꯥꯎꯁꯤꯡ, ꯆꯦꯅꯦꯜꯗ ꯑꯃꯨꯛꯇꯪ ꯆꯪꯁꯤꯜꯂꯛꯑꯒ ꯌꯦꯡꯕꯤꯌꯨ꯫ ꯑꯩꯅ ꯄꯥꯝꯅ ꯁꯦꯝꯖꯈꯤꯕ ꯑꯅꯤꯁꯨꯕ ꯚꯤꯗꯤꯑꯣ ꯑꯣꯏꯅ ꯂꯩꯔꯤꯕ ꯑꯁꯤꯅ ꯑꯩꯈꯣꯏꯁꯤ ꯃꯥꯔꯁꯇ ꯈꯨꯟꯗꯥꯔꯒꯗꯤ ꯀꯝꯗꯧꯒꯅꯤ ꯍꯥꯏꯕ ꯚꯤꯗꯤꯑꯣ ꯑꯁꯤꯅꯤ꯫ ꯑꯩꯈꯣꯏ ꯃꯤꯑꯣꯏꯕꯁꯤ ꯃꯥꯔꯁꯇ ꯈꯨꯟꯗꯥ ꯂꯩꯇꯥꯔꯦꯗꯅ ꯂꯧꯔꯁꯤ, ꯀꯝꯗꯧꯅꯤ? ꯄꯉꯥꯡ ꯉꯥꯡꯅꯕꯗꯤ ꯇꯥꯕꯤꯔꯝꯂꯅꯤ, ꯑꯗꯨꯗꯅꯕꯨ ꯍꯦꯟꯅ ꯐꯔꯅꯤ ꯑꯁꯤꯅꯆꯤꯡꯕ꯫ ꯃꯥꯔꯁꯤꯌꯟ ꯐꯤꯂꯝꯒꯤ ꯃꯦꯠ ꯗꯦꯃꯟꯗꯧꯅ ꯑꯂꯨ ꯈꯛ ꯊꯥꯒꯗꯧꯔꯤꯕ꯭ꯔꯥ, ꯅꯠꯇ꯭ꯔꯒꯅ ꯄꯥꯟ ꯃꯪꯒ꯭ꯔꯥꯅꯆꯤꯡꯕꯁꯨ ꯌꯥꯎꯒꯗꯧꯔꯤ ꯖꯥꯠꯂꯥ? ꯈꯟꯅꯁꯤ꯫ ꯉꯁꯤꯃꯛ ꯍꯧꯖꯤꯛꯃꯛ ꯃꯥꯔꯁꯇ ꯈꯨꯟꯗꯥ ꯂꯩꯇꯥꯔꯦꯗꯅ ꯂꯧꯔꯁꯤ꯫ ꯑꯩꯈꯣꯏꯒꯤ ꯃꯥꯔꯁꯀꯤ ꯄꯨꯟꯁꯤꯗꯨ ꯀꯝꯗꯧꯒꯅꯤ? ꯃꯄꯥꯜ ꯊꯣꯡ ꯍꯥꯏꯕꯗꯤ ꯁꯔꯐꯦꯁꯇ ꯗꯣꯛ ꯍꯦꯛꯇ ꯂꯩꯁꯤꯟꯕ ꯌꯥꯒꯗꯧꯔꯤꯕ꯭ꯔꯥ, ꯅꯠꯇ꯭ꯔꯒꯅ ꯅꯨꯃꯤꯠꯅ ꯐꯨꯗꯣꯔꯛꯄ ꯑꯀꯟꯕ ꯃꯉꯥꯜ, ꯁꯣꯂꯔ ꯔꯦꯗꯤꯌꯦꯁꯟꯗꯒꯤ ꯉꯥꯛꯊꯣꯛꯅꯕ ꯂꯩꯅꯨꯡꯗ ꯃꯈꯨꯜ ꯍꯨꯠꯂꯒ ꯇꯣꯉꯥꯟꯕ ꯏꯅꯧ ꯅꯧꯕ ꯖꯤꯕ ꯄꯥꯟꯕ ꯑꯃꯒꯨꯝ ꯂꯩꯒꯗꯧꯔꯤꯕ꯭ꯔꯥ? ꯑꯁ, ꯉꯔꯥꯡꯗꯤ ꯀ꯭ꯔꯥꯁ ꯒꯦꯝ ꯁꯥꯟꯅꯔꯒ ꯐꯣꯟ ꯑꯍꯟꯕ ꯑꯃ ꯂꯩꯔꯦꯍꯦ꯫ ꯇꯨ ꯇꯨ ꯇꯨ꯫ ꯃꯁꯤ ꯏꯔꯥꯏ ꯂꯥꯏꯕ ꯌꯥꯝꯁꯨ ꯏꯟꯇꯔꯦꯁꯇꯤꯡ ꯑꯣꯏꯕ ꯒꯦꯝꯅꯦ꯫ ꯃꯗꯨꯗꯤ 1xBet ꯂꯣꯏꯔꯦ꯫ ꯁꯤꯗ ꯇꯧꯗꯣꯏꯁꯤ, ꯄ꯭ꯂꯦꯟꯁꯤ ꯄꯣꯛꯈꯥꯏꯈꯤꯗ꯭ꯔꯤꯉꯩꯗ ꯏꯁꯥꯒꯤ ꯋꯤꯅꯤꯡꯁ ꯐꯠ ꯂꯧꯍꯧꯕꯒꯤ ꯋꯥꯅꯦ꯫ ꯑꯗꯨꯒ ꯁꯤꯗꯅꯦ ꯑꯩꯈꯣꯏ ꯏꯁꯥꯅ ꯑꯄꯥꯝꯕ ꯑꯦꯃꯥꯎꯟ ꯑꯃ ꯍꯦꯛꯇꯗ ꯁꯥꯟꯅꯒꯦ ꯌꯥꯏ꯫ ꯀꯨꯏꯅ ꯉꯥꯏꯔꯤꯈꯩ ꯃꯅꯥ ꯆꯥꯎꯕꯕꯨꯗꯤ ꯍꯦꯜꯂꯤ꯫ ꯑꯣ ꯌꯦꯁ, ꯑꯩꯗꯤ ꯑꯃꯨꯛꯀꯁꯨ ꯊꯣꯏꯔꯦ꯫ ꯊꯥꯈꯤꯕ ꯑꯦꯃꯥꯎꯟ ꯗꯕꯜꯗ ꯊꯣꯏꯔꯦ꯫ ꯊꯣꯏꯔꯛꯄ ꯁꯦꯜꯁꯤ ꯄꯦꯇꯤꯑꯦꯝ ꯕꯦꯡꯛꯇꯒꯤ ꯂꯧꯊꯣꯛꯑꯅꯤ꯫ ꯁꯤꯗ ꯑꯇꯩ ꯑꯇꯣꯞꯄ ꯒꯦꯝꯁꯤꯡꯁꯨ ꯌꯥꯎꯔꯤ꯫ Under and Over, Dice, Head and Tail ꯑꯁꯤꯅꯆꯤꯡꯕꯁꯤꯡ ꯑꯁꯤ ꯁꯥꯟꯅꯔꯒ ꯗꯥꯎꯕꯨ ꯌꯥꯔꯒꯗꯤ ꯑꯗꯣꯝ BMW car, iPhone, laptops, cash prize, ꯃꯈꯜ ꯃꯊꯦꯜ ꯃꯅꯥꯁꯤꯡ ꯐꯪꯕ ꯌꯥꯍꯜꯂꯤ꯫ ꯔꯦꯖꯤꯁꯇ꯭ꯔꯦꯁꯟ ꯇꯧꯕꯗ ꯑꯩꯒꯤ ꯄ꯭ꯔꯣꯃꯣ ꯀꯣꯗ ꯑꯁꯤ ꯁꯤꯖꯤꯟꯅꯔꯒꯗꯤ ꯑꯗꯣꯝ ꯔꯨꯄꯤꯁ 1,30,000 ꯑꯃꯗꯤ 150 ꯐ꯭ꯔꯤ ꯁ꯭ꯄꯤꯟꯁ ꯐꯪꯒꯅꯤ꯫ ꯂꯤꯡꯛ ꯀꯃꯦꯟꯇ ꯍꯥꯞꯆꯔꯝꯃꯒꯦ, ꯑꯄꯥꯝꯕꯁꯤꯡ ꯂꯥꯏꯕꯛ ꯌꯦꯡꯕꯤꯌꯨ꯫ ꯑꯩꯅ ꯌꯥꯝ ꯄꯥꯝꯅ ꯁꯦꯝꯈꯤꯕ ꯑꯍꯨꯝꯁꯨꯕ ꯚꯤꯗꯤꯑꯣ ꯑꯣꯏꯅ ꯂꯩꯔꯤꯕ ꯑꯁꯤꯅ ꯈꯪꯃꯤꯟꯅꯁꯤ ꯃꯇꯝꯗ ꯀꯣꯏꯊꯣꯛꯅꯕ ꯍꯥꯏꯔꯤꯕ ꯑꯩꯈꯣꯏꯒꯤ ꯇꯥꯏꯝ ꯇ꯭ꯔꯦꯚꯦꯜ ꯑꯦꯛꯁꯄ꯭ꯂꯦꯟ ꯇꯧꯕ ꯚꯤꯗꯤꯑꯣ ꯑꯁꯤꯅꯤ꯫ ꯀꯔꯤꯒꯨꯝꯕ ꯑꯗꯣꯝꯅ ꯄꯥꯁ, ꯍꯥꯏꯕꯗꯤ ꯍꯧꯈ꯭ꯔꯕ ꯃꯇꯝꯗ ꯍꯟꯒꯠꯅ ꯑꯃꯁꯨꯡ ꯇꯨꯡꯗ ꯑꯣꯏꯔꯛꯀꯗꯕ ꯃꯥꯡꯗ ꯂꯩꯔꯤꯕ ꯃꯇꯝ, ꯐ꯭ꯌꯨꯆꯔꯗ ꯃꯥꯡꯖꯧꯅꯅ ꯅꯅꯤꯡ ꯇꯝꯅ ꯀꯣꯏꯊꯣꯛꯂꯨꯕ, ꯇ꯭ꯔꯦꯚꯦꯜ ꯇꯧꯕ ꯉꯝꯂꯕ, ꯀꯔꯤꯗꯤ ꯊꯣꯛꯀꯅꯤ? ꯑꯣꯏ ꯌꯦꯠ ꯅꯠꯇ꯭ꯔꯒ ꯃꯊꯛ ꯃꯈꯥ ꯑꯃꯗ ꯍꯦꯛꯇ ꯑꯗꯣꯝꯅ ꯇꯔꯥꯏ ꯇꯔꯥꯏ ꯆꯠꯄ ꯉꯝꯂꯤꯕꯗꯨꯒꯨꯝ, ꯑꯗꯣꯝꯒꯤ ꯍꯧꯈ꯭ꯔꯕ ꯃꯇꯝ ꯑꯃꯁꯨꯡ ꯇꯨꯡꯗ ꯑꯣꯏꯔꯛꯀꯗꯕ ꯃꯇꯝꯗꯨꯗꯁꯨ ꯇꯔꯥꯏ ꯇꯔꯥꯏ ꯍꯦꯛꯇ ꯆꯠꯂꯨꯕ ꯉꯝꯂꯕ, ꯆꯍꯤ ꯀꯌꯥꯒꯤ ꯃꯃꯥꯡꯗ ꯊꯣꯛꯈ꯭ꯔꯕ ꯊꯧꯗꯣꯛ ꯑꯃ ꯑꯗꯣꯝꯅ ꯑꯃꯨꯛ ꯍꯟꯅ ꯍꯣꯡꯗꯣꯛ ꯍꯣꯡꯖꯤꯟ ꯇꯧꯍꯟꯗꯨꯅ ꯅꯪꯒꯤ ꯑꯅꯤꯡꯕ ꯑꯄꯥꯝꯕ ꯃꯑꯣꯡꯗ ꯑꯃꯨꯛ ꯍꯟꯗꯨꯅ ꯊꯣꯛꯍꯟꯕꯗꯤ ꯑꯣꯏꯊꯣꯛꯀꯗ꯭ꯔꯥ? ꯑꯩꯅ ꯄꯥꯝꯅ ꯁꯦꯝꯖꯈꯤꯕ ꯃꯔꯤꯁꯨꯕ ꯀꯟꯇꯦꯟ ꯑꯁꯤꯅ ꯑꯇꯤꯌꯥꯗ ꯊꯥꯖ ꯑꯅꯤ ꯊꯣꯛꯑꯝꯃꯒꯗꯤ ꯀꯝꯗꯧꯔꯝꯒꯅꯤ ꯍꯥꯏꯕ ꯀꯟꯇꯦꯟ ꯑꯗꯨꯅꯤ꯫ ꯐꯣꯕꯣꯁ, ꯗꯥꯏꯃꯣꯁ ꯑꯅꯤꯁꯤ ꯃꯥꯔꯁꯀꯤ ꯊꯥ, ꯍꯥꯏꯕꯗꯤ ꯃꯍꯧꯁꯥꯒꯤ ꯎꯄꯒ꯭ꯔꯍ ꯑꯅꯤꯒꯤ ꯃꯃꯤꯡꯁꯤꯡꯅꯤ꯫ ꯃꯥꯔꯁꯀꯤ ꯊꯥ ꯑꯅꯤ ꯂꯩꯕꯒꯨꯝ, ꯑꯩꯈꯣꯏꯒꯤ ꯑꯃꯠꯇ ꯉꯥꯏꯔꯕ ꯃꯍꯧꯁꯥꯒꯤ ꯎꯄꯒ꯭ꯔꯍ ꯊꯥ ꯑꯁꯤꯒꯤꯁꯨ ꯇ꯭ꯋꯤꯟ, ꯍꯥꯏꯕꯗꯤ ꯐꯥꯏꯕꯣꯛ ꯑꯃꯒꯁꯨ ꯂꯩꯔꯝꯕ ꯊꯣꯛꯂꯕ ꯀꯔꯤꯗꯤ ꯊꯣꯛꯀꯅꯤ? ꯑꯃꯈꯛꯁꯤ ꯅꯠꯇꯅ ꯑꯇꯤꯌꯥꯁꯤꯗꯩꯗ ꯊꯥꯁꯤ ꯑꯅꯤ ꯄꯨꯟꯅ ꯊꯣꯛꯆꯤꯜꯂꯛꯂꯗꯤ ꯃꯤꯠꯀꯤ ꯀꯨꯝꯍꯩꯗꯤ ꯃꯇꯣꯝ ꯂꯣꯝꯅ ꯅꯨꯡꯉꯥꯏꯕ ꯍꯥꯏꯗꯨ ꯑꯣꯏꯔꯅꯤ꯫ ꯑꯗꯨꯕꯨ ꯑꯅꯤꯁꯨꯕ ꯊꯥꯁꯤꯅ ꯑꯆꯧꯕ ꯏꯁꯤꯡ ꯏꯄꯥꯛ, ꯃꯍꯥꯁꯥꯒꯔꯁꯤꯡꯁꯤꯒꯤ ꯇꯥꯏꯗ, ꯍꯥꯏꯕꯗꯤ ꯏꯊꯛꯀꯤ ꯑꯀꯥ ꯑꯀꯨꯝ ꯅꯠꯇ꯭ꯔꯒ ꯏꯊꯛ ꯏꯄꯣꯝꯁꯤꯡꯁꯤꯗꯩꯗ ꯀꯔꯤ ꯑꯍꯣꯡꯕꯗꯤ ꯂꯩꯍꯟꯒꯅꯤ? ꯑꯩꯒꯤ ꯊꯋꯥꯏꯅ ꯄꯥꯝꯅ ꯁꯦꯝꯈꯤꯕ ꯃꯉꯥꯁꯨꯕ ꯚꯤꯗꯤꯑꯣ ꯑꯗꯨꯅ ꯆꯦꯅꯦꯜ ꯑꯁꯤꯒꯤ ꯑꯍꯥꯟꯕ ꯑꯣꯏꯅ ꯚꯥꯏꯔꯦꯜ ꯆꯠꯈꯤꯕ ꯚꯤꯗꯤꯑꯣ ꯑꯗꯨꯅꯤ, ꯍꯥꯏꯅꯕꯤ ꯃꯐꯝ ꯕꯔꯃ꯭ꯌꯨꯗꯥ ꯇ꯭ꯔꯥꯏꯡꯒꯜ꯫ ꯕꯔꯃ꯭ꯌꯨꯗꯥ ꯇ꯭ꯔꯥꯏꯡꯒꯜ ꯍꯥꯏꯔꯤꯕ ꯃꯐꯝꯁꯤꯗ ꯖꯍꯥꯖ, ꯄ꯭ꯂꯦꯟ ꯑꯃꯁꯨꯡ ꯍꯤ ꯀꯌꯥ ꯑꯃ ꯍꯦꯛ ꯍꯦꯛ ꯁ꯭ꯋꯥꯏ ꯁ꯭ꯋꯥꯏ ꯃꯥꯡꯏꯗꯅ ꯍꯥꯏꯅꯔꯤꯕꯁꯤꯒꯤ ꯆꯠꯅꯕ ꯌꯥꯒꯅꯤ, ꯊꯥꯖꯅꯤꯡꯉꯥꯏ ꯑꯣꯏ ꯍꯥꯏꯕ ꯑꯅꯧꯕ ꯊꯤꯑꯣꯔꯤ ꯑꯃ ꯁꯥꯏꯟꯇꯤꯁꯁꯤꯡꯅ ꯄꯨꯊꯣꯔꯛꯇꯨꯅ ꯑꯉꯛꯄ ꯃꯐꯝꯁꯤꯒꯤ ꯑꯊꯨꯞꯄ ꯑꯔꯣꯟꯕꯁꯤꯡ ꯁꯥꯐꯣꯡꯂꯦꯗꯅ ꯅꯤꯟꯕꯨ ꯅꯤꯟꯕꯨ ꯉꯥꯡꯅꯔꯤꯕꯁꯤꯕꯨ ꯅꯪꯕꯨ ꯇꯥꯔꯕ꯭ꯔꯥ? ꯑꯩꯅ ꯌꯥꯝ ꯈꯣꯏꯗꯥꯖꯅ ꯁꯦꯝꯖꯈꯤꯕ ꯇꯔꯨꯛꯁꯨꯕ ꯚꯤꯗꯤꯑꯣ ꯑꯣꯏꯅ ꯂꯩꯔꯤꯕ ꯑꯁꯤꯅ ꯃꯅꯤꯄꯨꯔꯤ ꯂꯣꯟꯗ ꯑꯍꯥꯟꯕ ꯑꯣꯏꯅ ꯑꯦꯂꯤꯌꯟꯁꯤꯡꯒꯤ ꯃꯔꯝꯗ ꯅꯩꯅꯈꯤꯕꯒꯨꯝꯕ ꯑꯦꯂꯤꯌꯟꯁꯤꯡꯗꯨ ꯀꯗꯥꯏꯗ ꯆꯠꯈ꯭ꯔꯦ ꯍꯥꯏꯔꯤꯕ ꯚꯤꯗꯤꯑꯣ ꯑꯗꯨꯅꯤ꯫ ꯑꯁꯨꯛ ꯌꯥꯝꯕ ꯒ꯭ꯔꯍꯁꯤꯡꯁꯤ ꯂꯩꯖꯔꯒꯁꯨ, ꯑꯩꯈꯣꯏꯅ ꯉꯁꯤ ꯐꯥꯎꯕꯗ ꯑꯇꯣꯞꯄ ꯒ꯭ꯔꯍꯋꯥꯁꯤ ꯅꯠꯇ꯭ꯔꯒ ꯑꯦꯂꯤꯌꯟꯁꯤꯡ ꯂꯩ ꯍꯥꯏꯕꯒꯤ ꯆꯠꯅꯕ ꯌꯥꯕ, ꯊꯥꯖꯕ ꯌꯥꯕ ꯃꯑꯣꯡꯗ ꯁꯥꯈꯤ ꯌꯥꯎꯅ ꯄ꯭ꯔꯃꯥꯟ ꯄꯤꯈꯤꯕꯗꯤ ꯂꯩꯇ꯭ꯔꯤ꯫ ꯑꯗꯨꯕꯨ ꯑꯦꯂꯤꯌꯟꯁꯤꯡꯁꯤ ꯁꯨꯡꯂꯩ ꯂꯩꯇ꯭ꯔꯕꯔꯥ ꯍꯥꯏꯕ ꯋꯥꯍꯪꯁꯤꯒꯤ ꯄꯥꯎꯈꯨꯝꯗꯤ ꯍꯧꯖꯤꯛ ꯍꯧꯖꯤꯛꯀꯤ ꯑꯣꯏꯅꯗꯤ ꯃꯤꯑꯣꯏꯕ ꯑꯩꯈꯣꯏꯅ ꯈꯪꯕ ꯉꯝꯕꯒꯤ ꯑꯃꯨꯛꯁꯨ ꯋꯥꯡꯃꯗꯅꯤ꯫ ꯇꯁꯦꯡꯅꯃꯛ ꯆꯥꯎꯈꯠꯂꯕ ꯑꯦꯂꯤꯌꯟ ꯖꯥꯇꯤ ꯑꯃ ꯂꯩꯔꯝꯕ ꯇꯥꯔꯕ, ꯉꯁꯤ ꯐꯥꯎꯕ ꯑꯩꯈꯣꯏꯅ ꯊꯦꯡꯅꯗ꯭ꯔꯤꯕꯅ ꯀꯔꯤꯒꯤ? ꯑꯩꯅ ꯌꯥꯝ ꯄꯥꯝꯖꯅ ꯁꯦꯝꯈꯤꯕ ꯇꯔꯦꯠꯁꯨꯕ ꯚꯤꯗꯤꯑꯣ ꯑꯁꯤꯅ, ꯁꯤꯃꯁꯨ ꯑꯦꯂꯤꯌꯟꯒ ꯃꯔꯤ ꯂꯩꯅꯕ ꯚꯤꯗꯤꯑꯣꯅꯤ꯫ ꯑꯦꯂꯤꯌꯟꯁꯤꯡ ꯄ꯭ꯔꯤꯊꯤꯕꯤꯗ ꯊꯨꯡꯖꯤꯜꯂꯔꯒꯗꯤ ꯀꯝꯗꯧꯒꯅꯤ ꯍꯥꯏꯕ ꯚꯤꯗꯤꯑꯣ ꯑꯁꯤꯅꯤ꯫ ꯍꯥꯏꯔꯤꯕ ꯒ꯭ꯔꯍ ꯃꯌꯥꯝꯁꯤꯒꯤ ꯃꯔꯛꯇꯒꯤ ꯆꯥꯗ 0.1% ꯈꯛ ꯊꯋꯥꯏ ꯄꯥꯟꯕ ꯖꯤꯕꯁꯤꯡ ꯌꯣꯛꯇꯨꯅ ꯊꯝꯂꯝꯕ ꯇꯥꯔꯒꯗꯤ, ꯊꯥꯛ ꯋꯥꯡꯅ ꯆꯥꯎꯈꯠꯂꯕ ꯑꯦꯂꯤꯌꯟ ꯖꯥꯇꯤꯁꯤꯡ ꯌꯥꯎꯅ ꯃꯈꯜ ꯃꯈꯥ ꯀꯌꯥꯒꯤ ꯑꯦꯂꯤꯌꯟ ꯁꯤꯚꯤꯂꯥꯏꯖꯦꯁꯟꯁꯤꯡ ꯂꯩꯔꯝꯕ ꯌꯥꯕꯒꯤ ꯑꯆꯧꯕ ꯑꯣꯏꯊꯣꯛꯄꯁꯨ ꯂꯩ ꯍꯥꯏꯕꯁꯤ ꯃꯌꯥꯝꯅ ꯈꯪꯅꯔꯕ ꯋꯥꯐꯝꯅꯤ꯫ ꯃꯈꯣꯏꯁꯤꯡꯗꯨ ꯊꯨꯡꯂꯔꯦ꯫ ꯃꯇꯥ ꯑꯃ ꯑꯣꯏꯅ ꯂꯪꯂꯕ ꯑꯦꯂꯤꯌꯟ ꯁ꯭ꯄꯦꯁꯁꯤꯞꯁꯤꯡꯅ ꯅꯣꯡꯊꯛꯇ ꯀꯣꯏꯗꯨꯅ ꯂꯩꯔꯤ꯫ ꯑꯗꯣꯝꯗꯤ ꯍꯧꯖꯤꯛ ꯀꯩꯗꯧꯗꯧꯔꯤ? ꯑꯦꯂꯤꯌꯟꯁꯤꯡꯒ ꯁꯦꯜꯐꯤ? ꯑꯩꯅ ꯌꯥꯝ ꯄꯥꯝꯖꯅ ꯁꯦꯝꯈꯤꯕ ꯅꯤꯄꯥꯟꯁꯨꯕ ꯚꯤꯗꯤꯑꯣ ꯑꯗꯨꯗꯤ, ꯚꯤꯗꯤꯑꯣꯁꯤꯕꯨ ꯍꯦꯛ ꯌꯦꯡꯉꯨꯕ ꯂꯣꯏꯕꯒ ꯑꯗꯣꯝꯒꯤ ꯄꯨꯛꯅꯤꯡ ꯋꯥꯈꯜ ꯍꯥꯟꯅꯒ ꯁꯨꯡꯃꯥꯟ ꯃꯥꯟꯅꯍꯟꯗꯕ ꯉꯝꯕ ꯑꯗꯨꯒꯨꯝꯕ ꯁꯥꯐꯨ ꯀꯟꯕ ꯍꯥꯀꯟ ꯆꯪꯕ ꯉꯝꯕ ꯚꯤꯗꯤꯑꯣ ꯑꯗꯨꯅꯤ꯫ ꯄꯤꯛꯃꯜꯂꯤ, ꯆꯥꯎꯊꯣꯛꯁꯤ꯫ ꯃꯁꯤ ꯄ꯭ꯔꯤꯊꯤꯕꯤꯅꯤ꯫ ꯁꯤꯒꯤ ꯒ꯭ꯔꯍ ꯑꯁꯤꯒꯤ ꯀꯗꯥꯏꯗꯩꯅꯣ ꯃꯆꯤ ꯑꯃꯗꯒꯤ ꯑꯗꯣꯝ ꯍꯧꯖꯤꯛ ꯍꯧꯖꯤꯛ DSꯒꯤ ꯚꯤꯗꯤꯑꯣ ꯑꯁꯤ ꯌꯦꯡꯕꯤꯔꯤ꯫ ꯂꯥꯛꯆꯅꯤꯡꯕ ꯋꯥꯐꯝꯗꯤ, ꯅꯪ ꯑꯩꯒꯤ ꯄ꯭ꯔꯤꯊꯤꯕꯤ ꯑꯁꯤ ꯑꯆꯠ ꯆꯠꯇ ꯂꯦꯡꯂꯤ ꯄꯥꯜꯂꯤ ꯄꯨꯝꯅꯃꯛ ꯑꯁꯤꯒꯤ ꯑꯄꯨꯟꯕ ꯌꯨꯅꯤꯚꯔꯁ ꯑꯁꯤꯒꯤ ꯊꯥꯛꯇ ꯄꯨꯈꯠꯂꯛꯄ ꯃꯇꯝꯗꯗꯤ ꯃꯥꯁꯤ ꯀꯌꯥꯃꯨꯛꯇꯤ ꯍꯦꯛ ꯆꯥꯎꯕꯖꯥꯠꯅꯣ ꯑꯣꯔ ꯄꯤꯛꯄꯖꯥꯠꯅꯣ ꯍꯥꯏꯕ ꯁꯤꯒꯤ ꯋꯥꯍꯪ ꯑꯁꯤꯅꯤ꯫ Detonating a knowledge bomb. ꯑꯩꯈꯣꯏꯒ ꯌꯨꯝꯂꯣꯟꯅꯕꯒꯤ ꯃꯇꯧꯒꯨꯝ ꯂꯩꯃꯤꯟꯅꯔꯤꯕ ꯊꯥꯖ ꯑꯁꯤꯗꯒꯤ ꯍꯧꯔꯒ ꯍꯦꯛꯇ ꯅꯩꯅꯃꯤꯟꯅꯁꯤ꯫ ꯏꯅꯛ ꯅꯛꯅ ꯆꯤꯡ ꯑꯅꯤ ꯀꯥꯔꯛꯇꯒꯤ ꯊꯣꯔꯛꯄ ꯍꯦꯛ ꯍꯦꯛ ꯎꯕꯁꯤꯗꯩꯗ ꯊꯥꯁꯦ ꯑꯩꯈꯣꯏꯅ ꯈꯜꯂꯤ, ꯃꯥꯁꯤ ꯄ꯭ꯔꯤꯊꯤꯕꯤꯒ ꯅꯛꯅꯅ ꯂꯩꯔꯤꯕ ꯆꯥꯡꯁꯤꯗꯒꯤ ꯍꯦꯟꯖꯤꯟꯅ ꯅꯛꯁꯤꯟꯅ ꯂꯩꯔꯝꯒꯗꯕ ꯑꯣꯏ꯫ ꯑꯗꯨꯕꯨ ꯈꯪꯖꯤꯟꯕꯤꯌꯨ, ꯊꯋꯥꯟꯃꯤꯆꯥꯛ ꯃꯔꯛꯇꯒꯤ ꯃꯥꯅ ꯏꯅꯛ ꯅꯛꯅ ꯏꯆꯥꯎ ꯆꯥꯎꯅ ꯎꯖꯔꯒꯁꯨ, ꯁ꯭ꯇꯤꯜ ꯊꯥꯁꯦ ꯑꯩꯈꯣꯏꯗꯒꯤ ꯀꯤꯂꯣꯃꯤꯇꯔ 384,400ꯗꯤ ꯑꯗꯨꯃꯛ ꯊꯥꯞꯇꯣꯛꯅ ꯂꯩꯔꯤꯕꯅꯤ꯫ ꯃꯁꯤꯒꯤ ꯑꯊꯥꯞꯄꯁꯤ ꯑꯩꯈꯣꯏꯅ ꯚꯥꯞꯅ ꯂꯥꯝꯁꯤꯟꯕꯗ ꯂꯥꯏꯒꯗꯕ ꯃꯑꯣꯡꯗ ꯍꯥꯏꯔꯒꯗꯤ, ꯊꯥ ꯄ꯭ꯔꯤꯊꯤꯕꯤ ꯑꯅꯤꯒꯤ ꯃꯔꯛꯀꯤ ꯑꯔꯥꯞꯄꯁꯤꯗꯩꯗ ꯑꯩꯈꯣꯏꯅ ꯆꯥꯎꯏ ꯈꯜꯂꯤꯕ ꯑꯩꯈꯣꯏꯒꯤ ꯄ꯭ꯔꯤꯊꯤꯕꯤꯁꯤ 30 ꯍꯥꯞꯄ ꯆꯟꯒꯗꯣꯏꯅꯤ꯫ ꯃꯁꯤꯒꯤ ꯑꯔꯥꯞꯄꯁꯤꯃꯛꯇꯤ ꯑꯗꯣꯝꯅ ꯀꯥꯔ ꯑꯃꯗ ꯄꯨꯡꯗ ꯀꯤꯂꯣꯃꯤꯇꯔ 100ꯔꯣꯝ ꯌꯥꯡꯅ ꯆꯨꯝꯗ꯭ꯔꯤꯡ ꯊꯥ ꯇꯝꯅ ꯅꯦꯠꯊꯕ ꯃꯇꯝꯗ ꯊꯥ ꯌꯧꯕꯗ ꯅꯨꯃꯤꯠ 160ꯅꯤꯔꯣꯝꯗꯤ ꯆꯪꯗꯧꯔꯤꯕꯅꯤ꯫ ꯑꯩꯒꯤ ꯊꯋꯥꯏꯅ ꯄꯥꯝꯖꯅ ꯁꯦꯝꯈꯤꯕ ꯃꯥꯄꯟꯁꯨꯕ ꯑꯣꯏꯅ ꯂꯩꯔꯤꯕ ꯚꯤꯗꯤꯑꯣ ꯑꯗꯨꯗꯤ ꯅꯊꯟꯇ ꯌꯦꯡꯉꯨ ꯍꯥꯏꯔꯤꯕ ꯚꯤꯗꯤꯑꯣ ꯑꯗꯨꯅꯤ꯫ ꯀꯣꯛ ꯊꯨꯒꯥꯏꯕꯤ ꯃꯈꯜꯒꯤ ꯚꯤꯗꯤꯑꯣ ꯑꯗꯨꯅꯤ꯫ ꯑꯩꯁꯤ ꯑꯩ ꯑꯣꯏꯍꯜꯂꯤꯕꯁꯤ ꯀꯔꯤꯅꯅꯣ? ꯀꯔꯤꯅ ꯅꯪꯕꯨ ꯅꯪ ꯑꯣꯏꯍꯜꯂꯤꯕꯅꯣ? ꯗ ꯁꯤꯞ ꯑꯣꯐ ꯊꯤꯁꯤꯌꯁ ꯍꯥꯏꯔꯤꯕ ꯄꯦꯔꯥꯗꯣꯛꯁꯁꯤ ꯃꯁꯤ ꯍꯥꯟꯅ ꯈꯪꯃꯤꯟꯅꯁꯤ꯫ ꯖꯍꯥꯖ ꯑꯃ ꯂꯩꯔꯦꯗꯅ ꯈꯜꯂꯁꯤ꯫ ꯃꯇꯝ ꯈꯔꯒꯤ ꯃꯇꯨꯡꯗ ꯖꯍꯥꯖꯁꯤꯒꯤ ꯎꯒꯤ ꯁꯔꯨꯛꯁꯤꯡꯁꯤ ꯁꯤꯟꯗꯣꯛꯂꯁꯤ꯫ ꯎꯁꯤꯡꯗꯨ ꯁꯤꯟꯗꯣꯛꯂꯕ ꯃꯇꯨꯡ, ꯃꯇꯝ ꯈꯔꯒꯤ ꯃꯇꯨꯡꯗ ꯁꯦꯜ, ꯍꯥꯏꯗꯤ ꯖꯍꯥꯖꯁꯤꯒꯤ ꯄꯥꯜꯁꯤꯁꯨ ꯑꯃꯨꯛ ꯁꯤꯟꯗꯣꯛꯂꯁꯤ꯫ ꯃꯁꯤꯗꯒꯤ ꯃꯇꯝ ꯈꯔꯒꯤ ꯃꯇꯨꯡꯗ ꯍꯨꯛꯁꯤꯡꯁꯤꯁꯨ ꯑꯃꯨꯛ ꯑꯅꯧꯕ ꯁꯤꯟꯗꯣꯛꯂꯁꯤ꯫ ꯍꯪꯕ ꯌꯥꯕ ꯋꯥꯍꯪꯗꯤ, ꯖꯍꯥꯖꯁꯦ ꯍꯧꯖꯤꯛꯁꯨ ꯍꯥꯟꯅꯒꯤ ꯖꯍꯥꯖ ꯑꯗꯨꯝ ꯑꯣꯏꯔꯤꯕ꯭ꯔꯥ, ꯅꯠꯇ꯭ꯔꯒ ꯑꯅꯧꯕ ꯇꯣꯞ ꯇꯣꯞꯄ ꯖꯍꯥꯖ ꯑꯃ ꯑꯣꯏꯗꯧꯔꯤꯕ꯭ꯔꯥ? ꯃꯅꯨꯡ ꯈꯔ ꯍꯟꯖꯤꯟꯁꯤ꯫ ꯖꯍꯥꯖꯇꯒꯤ ꯁꯤꯟꯗꯣꯛꯈ꯭ꯔꯕ ꯍꯥꯟꯅꯒꯤ ꯑꯔꯤꯕ ꯃꯆꯥꯛ ꯃꯊꯨꯝꯁꯤꯡꯗꯨ ꯁꯤꯖꯤꯟꯅꯗꯨꯅ ꯃꯆꯥꯛ ꯃꯊꯨꯝꯁꯤꯡꯗꯨꯗꯒꯤ ꯑꯇꯣꯞꯄ ꯖꯍꯥꯖ ꯑꯃꯒ ꯑꯃꯨꯛ ꯁꯥꯔꯁꯤ, ꯆꯞ ꯃꯥꯟꯅꯕ ꯖꯍꯥꯖ ꯑꯃ꯫ ꯐꯤꯕꯝꯁꯤꯗꯩꯗ ꯑꯩꯈꯣꯏꯒꯤ ꯇꯁꯦꯡꯕ ꯖꯍꯥꯖꯇꯨ ꯀꯔꯝꯕꯅ ꯑꯣꯏꯗꯧꯔꯤ? ꯁꯤꯅ ꯑꯣꯏꯗꯧꯔꯤꯕ꯭ꯔꯥ, ꯅꯠꯇ꯭ꯔꯒ ꯁꯤꯅ ꯑꯣꯏꯗꯧꯔꯤꯕ꯭ꯔꯥ? ꯅꯠꯇ꯭ꯔꯒ ꯑꯅꯤꯃꯛꯁꯤ ꯇꯁꯦꯡꯕ ꯑꯩꯈꯣꯏꯒꯤ ꯑꯣꯔꯤꯖꯤꯅꯦꯜ ꯖꯍꯥꯖꯇꯨꯃꯛꯇꯤ ꯅꯠꯇ꯭ꯔꯦ ꯍꯥꯏꯗꯧꯔꯤꯕ꯭ꯔꯥ? ꯑꯗꯨ ꯑꯣꯏꯕ ꯇꯥꯔꯒꯗꯤ ꯀꯔꯤꯒꯨꯝꯕ ꯑꯃꯕꯨ ꯇꯁꯦꯡ ꯇꯁꯦꯡꯕ ꯍꯧꯕꯗꯒꯤ ꯍꯧꯅ ꯂꯩꯔꯛꯑꯕꯗꯨꯅꯤ, ꯑꯣꯔꯤꯖꯤꯅꯦꯜꯗꯨꯅꯤ ꯍꯥꯏꯕꯁꯤ ꯃꯁꯤ ꯃꯇꯧ ꯀꯔꯝꯅ ꯍꯥꯏꯒꯅꯤ, ꯃꯇꯧ ꯀꯔꯝꯅ ꯈꯪꯒꯅꯤ, ꯀꯔꯤꯅ ꯂꯦꯞꯀꯅꯤ?